ꯃꯌꯥꯝꯗꯣ ꯂꯥꯏꯖꯒꯤ ꯄꯥꯎꯈꯨꯝ ꯇꯥꯅꯕ ꯈꯧꯔꯥꯡꯅ ꯉꯥꯏꯅꯩ꯫ ꯃꯃꯩꯗ ꯂꯥꯏꯖꯗꯣ ꯇꯞꯅ ꯏꯪꯅ ꯍꯥꯏꯔꯛꯂꯝꯃꯤ, "ꯅꯠꯇꯦ, ꯃꯥꯅ ꯅꯠꯇꯦ꯫" ꯍꯥꯏꯔꯛꯂꯤꯕ ꯋꯥꯗꯨꯅ ꯇꯤꯜꯂꯝꯕꯁꯤꯡꯗꯣ ꯂꯣꯏꯅ ꯉꯛꯂꯤ꯫ ꯁꯂꯥꯏ ꯄꯥꯈꯠꯄ ꯑꯃꯗꯤ ꯉꯛꯄꯒ ꯂꯣꯏꯅꯅ, "ꯂꯥꯏꯖ, ꯀꯩꯅꯣ? ꯑꯁꯦꯡꯕꯗ ꯍꯥꯏꯌꯣ꯫" ꯂꯥꯏꯖꯁꯨ ꯇꯞꯅ ꯈꯨꯝꯃꯛꯂꯤ, "ꯑꯩꯅ ꯍꯥꯏꯔꯤꯁꯦ ꯑꯁꯦꯡꯕꯅꯤ꯫ ꯃꯤꯍꯥꯠꯄꯗꯣ ꯃꯥ ꯅꯠꯇꯦ꯫" ꯁꯂꯥꯏ ꯁꯥꯎꯅ ꯅꯤꯛꯀꯤ ꯃꯅꯥꯛꯇ ꯆꯦꯟꯁꯤꯟꯒꯦ ꯇꯧꯏ, ꯑꯗꯨꯕꯨ ꯄꯨꯂꯤꯁꯁꯤꯡꯗꯨꯅ ꯆꯪꯗꯨꯅ ꯐꯥꯖꯤꯜꯂꯤ꯫ ꯒꯥꯌꯇ꯭ꯔꯤ ꯃꯂꯥꯁꯨ ꯀꯞꯅ ꯀꯞꯅ ꯂꯥꯏꯖꯒꯤ ꯃꯇꯧꯗꯨꯗ ꯃꯃꯣꯟ ꯅꯣꯛꯆꯔꯛꯂꯤ꯫ ꯁ꯭ꯌꯥꯝ ꯑꯃꯗꯤ ꯂꯩꯃꯁꯨ ꯃꯪꯒ ꯆꯞ ꯃꯥꯟꯅꯈ꯭ꯔꯦ꯫ ꯉꯛꯄ ꯑꯃ ꯍꯦꯟꯃꯟꯈꯤꯕꯅ ꯇꯔꯪ ꯑꯃꯗ ꯂꯩꯔꯤ꯫ ꯒ꯭ꯌꯥꯟꯒ ꯇꯥꯗ꯭ꯔꯦ꯫ ꯅꯤꯛ ꯃꯥꯏꯊꯣꯡꯗꯣ ꯍꯥꯏꯐꯦꯠ ꯁꯨꯛꯊꯅ ꯂꯥꯏꯖꯗ ꯌꯦꯡꯂꯤ꯫ ꯂꯥꯏꯖꯗꯤ ꯃꯈꯥꯗ ꯑꯁꯨꯝ ꯌꯦꯡꯗꯨꯅ ꯅꯣꯟꯊꯔꯒ ꯂꯩ꯫ ꯑꯁꯨꯝꯅ ꯅꯤꯛꯁꯨ ꯃꯔꯥꯜ ꯂꯩꯇꯕ ꯃꯤꯁꯛ ꯍꯥꯏꯕꯗꯨ ꯑꯣꯏꯈ꯭ꯔꯦ꯫ ꯁꯂꯥꯏꯗꯤ ꯆꯥꯛꯄꯅ ꯌꯥꯗ꯭ꯔꯦ꯫ ꯁꯥꯎꯅ ꯂꯥꯏꯖ ꯑꯃꯗꯤ ꯅꯤꯛꯄꯨ ꯌꯦꯡꯂꯝꯂꯒ ꯊꯨꯅ ꯌꯥꯡꯅ ꯃꯐꯝ ꯑꯗꯣ ꯊꯥꯗꯣꯛꯂꯒ ꯆꯠꯈ꯭ꯔꯦ꯫ ꯏꯃꯨꯡ ꯑꯅꯤꯗꯨꯁꯨ ꯇꯨꯡꯗ ꯃꯥꯡꯗ ꯊꯣꯛꯃꯤꯟꯅꯔꯛꯂꯤ꯫ ꯂꯩꯃꯁꯨ ꯃꯥꯏꯊꯣꯡꯗ ꯑꯄꯦꯟꯕ ꯄꯣꯛꯂꯗꯨꯅ ꯂꯥꯏꯖ ꯃꯃꯥꯝꯆꯥꯒꯤ ꯃꯐꯝꯗ ꯊꯥꯒꯠ ꯋꯥꯍꯩ ꯈꯔ ꯍꯥꯏꯖꯩ꯫ ꯑꯗꯨꯒ ꯃꯆꯥꯅ ꯇꯧꯈꯤꯕꯁꯤꯡ ꯑꯗꯨꯒꯤꯗꯃꯛꯇ ꯂꯥꯜꯂꯦ ꯍꯥꯏꯗꯨꯅꯁꯨ ꯍꯟꯅ ꯍꯟꯅ ꯍꯥꯏꯖꯩ꯫ ꯆꯠꯂꯝꯗꯥꯏ ꯃꯤꯀꯨꯞ ꯑꯗꯨꯗ ꯇꯨꯃꯤꯟ ꯂꯩꯔꯝꯕ ꯅꯤꯛꯁꯨ ꯍꯥꯏꯉꯝ ꯇꯧꯉꯝꯗ ꯇꯞꯅ ꯍꯥꯏꯖꯔꯛꯂꯤ, "ꯏꯃꯥ, ꯅꯆꯥ ꯂꯥꯟꯈ꯭ꯔꯦ꯫ ꯑꯩꯕꯨ ꯉꯥꯛꯄꯤꯌꯨ꯫ ꯑꯗꯨꯒ ꯂꯥꯏꯖꯁꯦ ꯑꯩꯉꯣꯟꯗ ꯁꯤꯟꯅꯕꯤꯌꯨ꯫ ꯑꯩ ꯄꯨꯖꯈ꯭ꯔꯒꯦ꯫" ꯒꯥꯌꯇ꯭ꯔꯤ ꯃꯂꯥꯅ, "ꯂꯥꯏꯖꯒꯤꯗꯤ ꯑꯩꯅ ꯃꯅꯦꯝꯁꯨ ꯃꯃꯥꯁꯨꯅꯤ꯫ ꯃꯥꯒꯤ ꯑꯄꯥꯝꯕꯗ ꯑꯩꯅ ꯌꯦꯠꯂꯣꯏ꯫" ꯅꯤꯛ ꯐꯤꯔꯣꯏꯅꯅ ꯂꯥꯏꯖꯗ ꯌꯦꯡꯗꯨꯅ ꯈꯣꯟꯖꯦꯜ ꯑꯗꯣ ꯅꯤꯛꯅ ꯍꯥꯏꯔꯛꯂꯤ, "ꯂꯥꯏꯖ, ꯂꯥꯛꯑꯣ, ꯌꯥꯝꯕꯨꯡꯒ ꯆꯠꯈ꯭ꯔꯁꯦ꯫ ꯑꯩ ꯅꯪ ꯌꯥꯎꯗꯅ ꯍꯤꯡꯕ ꯉꯝꯃꯣꯏ꯫" ꯂꯥꯏꯖꯅ ꯃꯤꯌꯥꯝꯗꯨꯒꯤ ꯃꯃꯥꯡꯗ ꯀꯨꯟꯗꯣ ꯍꯨꯛꯇꯨꯅ, "ꯄꯨꯟꯁꯤ ꯂꯩꯄꯨꯟ ꯁꯦꯝꯈ꯭ꯔꯕꯁꯨ ꯌꯥꯝꯕꯨꯡꯒ ꯑꯩꯒ ꯍꯥꯟꯅ ꯅꯨꯡꯁꯤꯅꯈꯤꯕꯁꯨ ꯂꯩꯇꯦ꯫ ꯑꯩꯅꯁꯨ ꯌꯥꯝꯕꯨꯡꯕꯨ ꯏꯕꯨꯡ ꯑꯃ ꯑꯣꯏꯅ ꯅꯨꯡꯁꯤꯕꯅꯤ꯫ ꯑꯇꯣꯞꯄ ꯑꯍꯦꯟꯕ ꯈꯟꯈꯤꯕꯁꯨ ꯂꯩꯇꯦ꯫ ꯑꯗꯨꯅ ꯁꯤꯗ ꯌꯥꯝ ꯂꯨꯁꯤꯟꯅ ꯈꯟꯕꯤꯔꯅꯨ꯫ ꯑꯩꯕꯨ ꯀꯥꯎꯊꯣꯛꯄꯤꯔꯣ꯫ ꯁꯤꯈ꯭ꯔꯦ ꯍꯥꯏꯅ ꯈꯟꯕꯤꯔꯣ꯫" ꯂꯥꯏꯖ꯫ ꯑꯍꯜꯁꯤꯡꯗꯨꯁꯨ ꯃꯣꯏ ꯑꯅꯤꯒꯤ ꯃꯔꯛꯇꯒꯤ ꯂꯥꯞꯊꯣꯛꯈ꯭ꯔꯦ꯫ ꯅꯤꯛꯀꯤ ꯊꯃꯣꯏ ꯃꯆꯦꯠ ꯇꯥꯅ ꯀꯥꯏꯈ꯭ꯔꯦ꯫ ꯀꯞꯂꯦ ꯃꯥꯁꯨ꯫ ꯃꯁꯥꯅ ꯁꯤꯟꯖꯕꯅꯤ, ꯃꯁꯥꯅ ꯋꯥꯍꯟꯖꯕꯅꯤ꯫ ꯅꯨꯄꯤ ꯑꯣꯏꯕꯤ ꯃꯥꯒꯤ ꯊꯃꯣꯏꯁꯨ ꯑꯗꯨ ꯀꯟꯁꯤꯟꯈꯤꯕꯅꯤ꯫ ꯑꯩꯒꯤ ꯉꯥꯛꯄꯤꯐꯝ ꯊꯣꯛꯇ꯭ꯔꯕ, ꯄꯨꯟꯁꯤꯒꯤ ꯑꯣꯏꯊꯣꯛꯂꯔꯣꯏ ꯈꯪꯂꯕ ꯏꯔꯥꯜ ꯃꯌꯥꯝꯁꯦ, ꯃꯗꯨ ꯐꯅ ꯑꯣꯏꯗꯨꯅꯁꯨ ꯑꯩ ꯅꯪꯒ ꯂꯥꯞꯊꯣꯛꯄꯗꯤ ꯁꯨꯡꯉꯝ ꯉꯝꯃꯣꯏ, ꯑꯦꯂꯥꯏꯖꯥ꯫ ꯄꯨꯟꯁꯤꯒꯤꯁꯨ ꯉꯝꯃꯣꯏ꯫ ꯏꯁꯥꯗꯒꯤ ꯈꯟꯕ ꯑꯣꯏꯅꯁꯨ ꯎꯕꯤꯒꯅꯨ꯫ ꯑꯩꯗꯤ ꯅꯪꯒꯤ ꯃꯥꯂꯪꯄꯥꯜꯒꯤ ꯁꯪꯁꯥꯔꯗꯒꯤ ꯍꯧꯅ ꯅꯨꯡꯁꯤꯈꯤꯕꯅꯤ꯫ ꯄ꯭ꯂꯤꯖ, ꯂꯥꯏꯖꯥ, ꯑꯩ ꯅꯪꯒꯤ ꯅꯐꯝꯗ ꯅꯤꯗꯨꯅ ꯍꯥꯏꯔꯤ, ꯅꯪꯒꯤ ꯅꯥꯛꯇꯒꯤ ꯂꯥꯞꯊꯣꯛꯈꯤꯅꯨ꯫ ꯏꯕꯥꯅꯤ ꯄꯨꯟꯅ ꯍꯤꯡꯃꯤꯟꯅꯔꯒ ꯂꯦꯝꯍꯧꯔꯤꯕ ꯄꯨꯟꯁꯤ ꯃꯇꯦꯛ ꯈꯔꯁꯤꯗꯤ ꯆꯠꯃꯤꯟꯅꯁꯤ꯫ ꯂꯥꯏꯖꯥꯒꯤ ꯊꯃꯣꯏꯁꯨ ꯄꯨꯕ ꯉꯝꯃꯛꯇ꯭ꯔꯦ꯫ ꯑꯩꯗꯤ ꯅꯪꯒꯤ ꯃꯥꯂꯪꯄꯥꯜꯒꯤ ꯁꯪꯁꯥꯔꯗꯨꯗ ꯍꯤꯡꯕ ꯉꯝꯃꯣꯏ꯫ ꯑꯩ ꯅꯪꯅ ꯄꯥꯝꯗꯕ ꯑꯃꯠꯇ ꯇꯧꯔꯣꯏ, ꯂꯥꯏꯖꯥ꯫ ꯑꯩ ꯂꯥꯜꯂꯦ, ꯂꯥꯏꯖꯥ꯫ ꯂꯥꯏꯖꯥ ꯃꯄꯤꯗꯨ ꯇꯩꯊꯣꯛꯂꯒ ꯍꯥꯏꯐꯦꯠ ꯅꯥꯛ ꯌꯦꯠꯇꯣ ꯌꯦꯡꯗꯨꯅ ꯂꯩ꯫ ꯑꯍꯜꯁꯤꯡꯁꯨ ꯉꯥꯏꯔꯦ, ꯂꯥꯟꯅ ꯈꯟꯈ꯭ꯔꯅꯤ꯫ ꯑꯩ ꯆꯠꯂꯒꯦ, ꯅꯪꯁꯨ ꯍꯟꯈ꯭ꯔꯣ꯫ ꯉꯁꯤꯒꯤ ꯎꯅꯔꯤꯕꯁꯤꯅ ꯄꯨꯟꯁꯤꯒꯤ ꯑꯔꯣꯏꯕ ꯑꯣꯏꯁꯤ꯫ ꯑꯩꯕꯨ ꯀꯥꯎꯈꯤꯗꯨꯅ ꯅꯨꯄꯥ ꯊꯣꯛꯅ ꯄꯨꯟꯁꯤ ꯆꯨꯞꯄ ꯅꯤꯡꯁꯤꯡꯅꯕ ꯑꯣꯏꯌꯨ꯫ ꯅꯨꯡꯉꯥꯏꯅ ꯂꯩꯌꯨ꯫ ꯂꯥꯏꯖꯥ, ꯅꯪ ꯑꯩꯕꯨ ꯅꯨꯡꯁꯤꯕ ꯉꯝꯃꯔꯣꯏꯗ꯭ꯔꯥ? ꯅꯤꯛ ꯂꯥꯏꯖꯥꯒꯤ ꯃꯈꯣꯡꯗꯨꯗ ꯇꯨꯔꯤ꯫ ꯑꯗꯨꯕꯨ ꯂꯥꯏꯖꯥꯗꯤ ꯇꯥꯈꯤꯗ꯭ꯔꯦ꯫ ꯍꯟꯅ ꯌꯦꯡꯂꯝꯗ ꯃꯈꯣꯏꯒꯤ ꯒꯥꯔꯤꯗ ꯀꯥꯈ꯭ꯔꯦ꯫ ꯅꯨꯄꯥ ꯑꯣꯏꯔꯕꯁꯨ ꯅꯤꯛꯀꯤ ꯊꯃꯣꯏ ꯆꯥꯛꯄ ꯍꯦꯟꯃꯟꯈꯤꯕꯅ ꯄꯦꯟꯗꯅ ꯀꯞꯂꯤ꯫ ꯂꯩꯃ ꯃꯆꯥꯒꯤ ꯃꯅꯥꯛꯇ ꯐꯝꯊꯔꯛꯇꯨꯅ, "ꯏꯃꯥꯒꯤ ꯁꯅꯥ, ꯂꯥꯛꯑꯣ ꯍꯜꯂꯁꯤ꯫" ꯁ꯭ꯌꯥꯝꯅ ꯃꯆꯥꯕꯨꯁꯨ ꯊꯦꯝꯖꯤꯟꯕꯤ꯫ ꯑꯁꯨꯝꯅ ꯃꯈꯣꯏ ꯑꯅꯤ ꯆꯪꯗꯨꯅ ꯌꯨꯝ ꯐꯥꯎꯕꯗꯤ ꯀꯧꯔꯛꯂꯤ ꯄꯨꯔꯛꯂꯤ꯫ ꯅꯤꯈꯤꯜ ꯑꯃꯗꯤ ꯐꯤꯔꯦꯞꯄꯁꯨ ꯂꯥꯛꯇꯨꯅ ꯃꯈꯣꯏꯕꯨ ꯉꯥꯏꯗꯨꯅ ꯂꯩꯔꯝꯂꯤ꯫ ꯃꯃꯥꯟꯅꯕ ꯑꯅꯤ ꯂꯥꯛꯏꯗꯣ ꯍꯟꯅ ꯌꯦꯡꯂꯝꯗ ꯏꯃꯨꯡꯂꯣꯝꯗ ꯄ꯭ꯔꯞ ꯄ꯭ꯔꯞ ꯆꯪꯈ꯭ꯔꯦ ꯅꯤꯛ꯫ ꯐꯤꯔꯦꯞꯄꯅ, "ꯄꯥꯕꯨꯡ, ꯀꯩ ꯍꯥꯏꯅꯔꯒꯦ?" ꯁ꯭ꯌꯥꯝꯅ, "ꯏꯃꯧꯅ ꯏꯆꯥꯕꯨꯗꯤ ꯀꯜꯂꯝꯃꯦ, ꯃꯈꯥ ꯇꯥꯕ ꯀꯔꯤ ꯑꯣꯏꯔꯛꯀꯅꯤ ꯄꯥꯕꯨꯡ ꯈꯪꯗ꯭ꯔꯦ꯫" ꯂꯩꯃꯅ, "ꯅꯈꯣꯏꯅꯤ ꯆꯪꯗꯅꯅꯦ ꯑꯃꯨꯛꯇ ꯊꯦꯝꯕꯤꯔꯨꯆꯣ, ꯏꯃꯥꯁꯦ ꯀꯣꯛ ꯉꯥꯎꯔꯦ꯫" "ꯍꯣꯏ ꯏꯃꯥꯁꯦ, ꯑꯩꯈꯣꯏ ꯐꯅꯕ ꯁꯤꯜꯂꯒꯦ꯫" ꯃꯈꯣꯏ ꯑꯅꯤꯁꯨ ꯅꯤꯛꯀꯤ ꯀꯥ ꯇꯝꯅ ꯂꯥꯛꯂꯤ꯫ ꯊꯣꯡꯗꯨ ꯍꯥꯡꯕꯒ ꯃꯅꯨꯡ ꯍꯦꯛ ꯆꯪꯉꯛꯀꯦ ꯇꯧꯕꯒ ꯑꯣꯏꯔꯝꯂꯤꯕ ꯐꯤꯕꯝꯗꯨꯗ ꯀꯟꯅ ꯆꯦꯟꯁꯤꯜꯂꯛꯂꯤ꯫ "ꯅꯤꯄꯥ, ꯀꯩꯅꯣ ꯇꯧꯔꯤꯗꯨꯕꯣ? ꯂꯥꯎ ꯀꯨꯝꯊꯔꯣ꯫" ꯐꯦꯟꯗꯨꯅ ꯊꯧꯔꯤꯗꯨ ꯀꯤꯁꯤꯜꯂꯒ ꯃꯊꯟꯇ ꯁꯤꯖꯒꯦ ꯍꯣꯠꯅꯔꯝꯕꯅꯤ꯫ ꯑꯗꯨꯕꯨ ꯃꯈꯣꯏꯅꯤ ꯆꯪꯗꯨꯅ ꯆꯤꯡꯊꯩ ꯁ꯭ꯇꯨꯜꯗ ꯂꯦꯞꯂꯝꯕ ꯅꯨꯄꯥꯗꯣ꯫ "ꯉꯥꯎꯔꯕ ꯅꯪ?" ꯅꯤꯛ ꯈꯣꯟꯖꯦꯜ ꯍꯧꯅ ꯂꯥꯎꯈꯠꯂꯛꯂꯤ꯫ ꯑꯩ ꯉꯥꯎꯔꯦ꯫" ꯈꯪꯍꯧꯕ ꯖꯥꯠ ꯅꯠꯇꯦ, ꯃꯃꯥꯟꯅꯕ ꯑꯅꯤꯗꯨꯗꯒꯤ ꯅꯥꯟꯊꯣꯛꯂꯒ ꯇꯦꯕꯜ ꯃꯊꯛꯇ ꯂꯩꯔꯤꯕ ꯗ꯭ꯔꯣꯞ ꯄꯣꯏꯟ ꯕ꯭ꯂꯦꯗ ꯑꯗꯣ ꯂꯧꯔꯒ ꯃꯈꯨꯠꯇꯨꯗ ꯄꯪꯌꯥꯟ ꯌꯥꯟꯁꯤꯜꯂꯤ꯫ ꯅꯤꯈꯤꯜ ꯕ꯭ꯂꯦꯗ ꯑꯗꯣ ꯅꯤꯛꯇꯒꯤ ꯃꯨꯜꯂꯒ ꯂꯥꯛꯇꯅ ꯂꯪꯊꯣꯛꯂꯤ꯫ ꯑꯗꯨꯒ ꯃꯥꯁꯨ ꯁꯥꯎꯅ ꯍꯥꯏꯔꯛꯂꯤ, "ꯅꯪ ꯑꯩꯈꯣꯏꯅ ꯉꯥꯡꯕꯗꯤ ꯇꯥꯔꯣꯏꯗ꯭ꯔꯥ?" ꯅꯤꯛ ꯕ꯭ꯂꯦꯗꯅ ꯌꯥꯟꯁꯤꯟꯕꯒꯤ ꯃꯈꯨꯠꯇꯣ ꯆꯩꯅꯥꯒ ꯐꯥꯎꯈꯤꯗ꯭ꯔꯦ꯫ ꯈꯨꯔꯨ ꯈꯛꯇ ꯀꯨꯟꯊꯔꯒ ꯃꯈꯥꯗ ꯅꯣꯟꯊꯩ꯫ ꯈꯨꯇꯨꯝ ꯇꯥꯁꯤꯜꯂꯗꯨꯅ ꯐ꯭ꯂꯣꯔ ꯑꯗꯨꯗ ꯁꯥꯄꯣ ꯀꯟꯅ ꯊꯤꯟꯖꯤꯜꯂꯦ꯫ ꯃꯃꯥꯟꯅꯕ ꯑꯅꯤꯗꯨꯁꯨ ꯃꯥꯒꯤ ꯃꯇꯧꯗꯨ ꯌꯦꯡꯕ ꯉꯝꯁꯤꯜꯂꯛꯇ꯭ꯔꯦ꯫ ꯐꯤꯔꯦꯞꯄ ꯅꯤꯛꯄꯨ ꯀꯣꯟꯁꯤꯜꯂꯒ, "ꯚꯥꯏ, ꯁꯨꯃꯥꯏꯅ ꯇꯧꯅꯨꯁꯦ꯫ ꯏꯃꯥꯁꯦ ꯄꯥꯕꯨꯡꯒꯤ ꯀꯩꯝꯇ ꯈꯟꯗ꯭ꯔꯕ ꯅꯪ?" ꯅꯤꯛꯁꯨ ꯀꯞꯂꯒ, "ꯑꯩ ꯀꯩꯗꯧꯒꯅꯤ ꯍꯥꯏꯕ ꯈꯪꯗ꯭ꯔꯦ꯫ ꯑꯩ ꯁꯤꯕꯅ ꯍꯦꯟꯅ ꯐꯔꯦ꯫ ꯁꯨꯃꯥꯏꯅ ꯋꯥꯅ ꯈꯥꯡꯗꯧ ꯁꯔꯨꯛ ꯑꯩ ꯁꯤꯈꯤꯕꯅ ꯐꯩ꯫" "ꯀꯩꯒꯤ ꯁꯤꯒꯗꯣꯏꯅꯣ? ꯑꯗꯨꯕꯨ ꯅꯨꯄꯥ ꯑꯃꯅ ꯍꯥꯏꯗꯧꯕ ꯋꯥꯔꯥ? ꯄꯥꯡꯗꯕꯩ ꯋꯥꯅꯤ ꯑꯗꯨꯗꯤ꯫" ꯅꯤꯈꯤꯜ ꯃꯥꯒꯤ ꯔꯨꯃꯥꯜꯗꯨꯅ ꯅꯤꯛꯀꯤ ꯑꯁꯣꯛꯄꯗꯣ ꯏ ꯈꯔ ꯈꯥꯛꯅꯕ ꯍꯥꯏꯅ ꯀꯤꯁꯤꯜꯂꯤ꯫ ꯅꯤꯈꯤꯜꯅ, "ꯑꯩ ꯏꯃꯥꯁꯤꯗ ꯍꯪꯂꯒꯅꯦ ꯍꯤꯗꯥꯛ ꯄꯨꯔꯛꯀꯦ꯫" ꯐꯤꯔꯦꯞꯄꯅ, "ꯈꯔ ꯊꯨꯔꯣ ꯚꯥꯏ꯫" "ꯚꯥꯏ, ꯁꯤ ꯀꯞꯄ ꯇꯣꯛꯑꯣꯕ, ꯑꯩ ꯅꯨꯡꯉꯥꯏꯇꯦꯕ꯫ ꯑꯩ ꯂꯥꯏꯖꯕ ꯌꯥꯝ ꯅꯨꯡꯁꯤ꯫ ꯃꯥꯅ ꯁꯨꯃꯥꯏꯅ ꯂꯥꯞꯊꯣꯛꯈꯤꯕꯁꯦ ꯑꯩ ꯇꯁꯦꯡꯅ ꯅꯨꯡꯉꯥꯏꯇꯦ꯫ ꯑꯩ ꯌꯥꯝ ꯋꯥꯏ ꯚꯥꯏ꯫ ꯍꯥꯏꯐꯝꯁꯨ ꯈꯪꯗꯦ꯫" ꯃꯇꯥꯡꯗꯨꯗ ꯉꯧꯕꯁꯨ ꯆꯦꯟꯁꯤꯜꯂꯛꯂꯤ꯫ ꯅꯤꯛꯀꯤ ꯑꯁꯣꯛꯄ ꯃꯈꯨꯠꯇꯨꯗ ꯂꯦꯛꯂꯛꯂꯤ꯫ ꯅꯤꯛ ꯉꯧꯕꯕꯨ ꯄꯝꯈꯠꯂꯒ ꯃꯊꯥꯗ ꯀꯣꯟꯁꯤꯜꯂꯒ ꯀꯞꯂꯤ꯫ ꯁꯣꯝꯗ ꯂꯥꯏꯖꯁꯨ ꯃꯌꯨꯝ ꯌꯧꯕꯒ ꯃꯆꯤ ꯃꯆꯤ ꯎꯪꯕꯤꯗꯣ ꯍꯧꯈ꯭ꯔꯦ꯫ ꯆꯥꯛ ꯆꯥꯁꯦ ꯍꯥꯏꯕꯁꯨ ꯌꯥꯔꯝꯗꯦ꯫ ꯑꯁꯨꯝ ꯎꯪꯅ ꯎꯪꯅ ꯃꯄꯤ ꯁꯤꯟꯊꯔꯛꯂꯤ꯫ ꯒꯥꯌꯇ꯭ꯔꯤꯃꯂꯥ ꯂꯥꯏꯖꯒꯤ ꯅꯥꯛꯇ ꯐꯝꯊꯔꯒ, "ꯏꯕꯦꯝꯃ, ꯅꯪꯅ ꯇꯧꯔꯤꯁꯤꯕꯨ ꯀꯩꯅꯣ? ꯏꯃꯥꯗꯤ ꯋꯥꯈꯜ ꯇꯥꯗ꯭ꯔꯦ꯫" "ꯑꯩ ꯀꯩꯁꯨ ꯇꯧꯗꯦ ꯏꯃꯥ꯫ ꯏꯆꯥꯅ ꯀꯔꯤ ꯄꯥꯝꯃꯤ ꯍꯥꯏꯕ ꯏꯃꯥ ꯂꯣꯏꯅ ꯈꯪꯏ꯫ ꯀꯩꯒꯤ ꯑꯗꯨꯛ ꯅꯁꯥꯅ ꯋꯥꯅꯕ ꯁꯤꯟꯖꯔꯤꯕꯅꯣ?" "ꯏꯃꯥ, ꯂꯦꯝꯍꯧꯔꯤꯕ ꯄꯨꯟꯁꯤꯁꯦ ꯏꯗꯣꯝ ꯍꯤꯡꯂꯒꯦ ꯈꯜꯂꯦ꯫ ꯀꯅꯥꯒꯤ ꯃꯈꯥꯗꯁꯨ ꯌꯦꯠꯂꯔꯣꯏ꯫" ꯅꯤꯛ ꯆꯥꯎ ꯊꯛꯎ ꯍꯥꯏꯕꯁꯨ ꯑꯃꯠꯇ ꯌꯥꯈꯤꯗ꯭ꯔꯦ꯫ ꯃꯃꯥꯟꯅꯕꯁꯤꯡꯅ ꯊꯦꯝꯂꯕꯁꯨ ꯂꯧꯈꯤꯗ꯭ꯔꯦ꯫ ꯂꯥꯏꯖꯒꯤ ꯋꯥꯈꯜꯗ ꯑꯉꯥꯎꯕ ꯍꯥꯏꯕꯗꯨ ꯑꯣꯏꯔꯦ꯫ ꯁ꯭ꯋꯤꯆ ꯑꯣꯐ ꯂꯩ ꯈꯪꯂꯕ ꯂꯥꯏꯖꯒꯤ ꯅꯝꯕꯔꯗꯨꯗ ꯀꯣꯜ ꯑꯗꯣ ꯄꯪꯇꯧꯗ ꯇꯧꯁꯤꯜꯂꯤ꯫ ꯃꯈꯨꯠꯇ ꯄꯥꯏꯔꯝꯕ ꯐꯣꯟ ꯑꯗꯨꯁꯨ ꯋꯥꯜꯗ ꯂꯥꯛꯇꯅ ꯂꯪꯈꯤ꯫ ꯐꯣꯟ ꯑꯗꯣ ꯄꯨꯡꯆꯥꯏ ꯆꯥꯏꯔꯦ꯫ ꯅꯤꯛꯇꯣ ꯂꯥꯛꯅ ꯐꯥꯅ ꯉꯝꯗ ꯂꯥꯏꯖꯍꯣꯏ ꯇꯝꯅ ꯉꯥꯔꯤꯗꯨ ꯊꯧꯗꯣꯛꯂꯒ ꯆꯠꯈ꯭ꯔꯦ꯫ ꯃꯃꯥꯟꯅꯕ ꯑꯅꯤꯗꯨꯁꯨ ꯃꯇꯨꯡ ꯏꯟꯅꯩ꯫ ꯑꯗꯨꯕꯨ ꯅꯤꯈꯤꯜꯒ ꯐꯤꯔꯦꯞꯄꯒꯅ ꯂꯥꯏꯖꯍꯣꯏꯔꯣꯝꯗ ꯌꯧꯔꯛꯄꯗꯗꯤ ꯅꯤꯛꯇꯨ ꯂꯩꯔꯝꯗ꯭ꯔꯦ꯫ ꯉꯛꯅ ꯀꯣꯏꯕꯗꯣ ꯀꯣꯏꯂꯩ ꯂꯩꯗꯨꯅ ꯌꯦꯡꯂꯤ꯫ ꯐꯤꯔꯦꯞꯄꯅ, "ꯀꯩꯅꯣ, ꯀꯥꯏꯗ ꯌꯧꯈ꯭ꯔꯖꯥꯠꯅꯣ?" ꯅꯤꯈꯤꯜꯅ, "ꯑꯩ ꯑꯣꯏꯅ ꯉꯥꯎꯔꯛꯇꯣꯔꯦꯗ, ꯐꯣꯟꯗꯣ ꯇꯧꯁꯤꯔꯣ ꯑꯝꯇ? ꯉꯁꯥꯏ ꯊꯨꯒꯥꯏꯈ꯭ꯔꯤꯗꯨꯗꯤ꯫ ꯑꯁ, ꯄꯦꯜꯂꯕꯅꯤꯕ ꯑꯩꯗꯤꯕ꯫" ꯉꯥꯏꯍꯥꯛꯀꯤ ꯇꯨꯡꯗ ꯅꯤꯛꯇꯨ ꯌꯨ ꯐꯨꯜꯗ ꯉꯥꯎꯔꯒ ꯁ꯭ꯄꯤꯗ ꯀꯟꯅ ꯂꯥꯏꯖꯍꯣꯏꯔꯣꯝꯗ ꯊꯧꯔꯛꯂꯤ꯫ ꯐꯤꯔꯦꯞꯄ ꯍꯣꯏꯅ ꯂꯥꯏꯖꯍꯣꯏꯒꯤ ꯂꯝꯕꯤꯗꯨꯗꯒꯤ ꯍꯦꯛ ꯊꯧꯗꯣꯛꯈꯤꯕꯒ ꯅꯤꯛꯁꯨ ꯃꯈꯣꯏꯒꯤ ꯃꯥꯏꯀꯩꯔꯣꯝꯗꯨꯗ ꯊꯧꯔꯛꯂꯤ꯫ ꯒꯥꯔꯤ ꯑꯅꯤꯗꯨ ꯊꯩꯅꯔꯤ꯫ ꯂꯩꯔꯛꯇꯨ ꯂꯩꯁꯤꯜꯂꯛꯄꯒ ꯅꯤꯛꯁꯨ ꯉꯥꯎꯔꯤꯕꯅꯤꯅ ꯇꯔꯪ ꯃꯔꯪꯗ ꯊꯧꯔꯛꯄꯅ ꯂꯩꯔꯛ ꯑꯗꯨꯗꯒꯤ ꯊꯧꯗꯣꯔꯛꯄ ꯒꯥꯔꯤ ꯑꯆꯧꯕ ꯑꯃꯒ ꯊꯣꯝꯖꯤꯟꯅꯩ꯫ ꯃꯍꯥꯛ ꯃꯁꯥꯅ ꯀꯟꯇ꯭ꯔꯣꯜ ꯉꯝꯍꯧꯗꯕꯅꯤ, ꯃꯥꯅ ꯁꯣꯏꯖꯕꯅꯤ꯫ ꯒꯥꯔꯤꯗꯨꯅ ꯃꯁꯥ ꯄꯨꯝꯕ ꯊꯣꯝꯖꯤꯜꯂꯒ ꯂꯝꯕꯤꯗꯨꯗ ꯄꯥꯏꯊꯣꯛꯂꯒ ꯇꯥꯔꯤ꯫ ꯒꯥꯔꯤ ꯊꯧꯔꯛꯄ ꯃꯤꯑꯣꯏꯗꯨꯁꯨ ꯄꯥꯈꯠꯅ ꯀꯨꯝꯊꯔꯛꯇꯨꯅ ꯅꯤꯛꯄꯨ ꯃꯅꯥꯛꯇ ꯆꯪꯁꯤꯜꯂꯛꯂꯤ꯫ ꯑꯎꯕ ꯃꯤ ꯈꯔ ꯑꯃꯁꯨ ꯆꯦꯟꯁꯤꯟꯅꯔꯛꯂꯤ꯫ ꯅꯤꯛꯇꯤ ꯑꯁꯤꯕ ꯑꯃꯒꯨꯝ ꯏꯈꯦꯡꯂꯛꯇ ꯇꯥꯎꯗꯨꯅ ꯂꯩꯔꯤ꯫ ꯃꯈꯣꯏ ꯈꯔ ꯆꯪꯗꯨꯅ ꯅꯤꯛꯄꯨ ꯍꯣꯁꯄꯤꯇꯥꯜꯗ ꯄꯨꯈꯠꯂꯛꯂꯤ꯫ ꯃꯌꯨꯝꯗ ꯄꯥꯎ ꯄꯤꯒꯗꯕꯁꯨ ꯐꯣꯟ ꯑꯃ ꯐꯥꯎꯕ ꯌꯥꯎꯔꯝꯗꯕ ꯃꯔꯝꯅ ꯁꯣꯁꯤꯌꯦꯜ ꯃꯦꯗꯤꯌꯥꯗ ꯑꯣꯏꯅ ꯈꯨꯠꯊꯥꯡꯗ ꯊꯥꯒꯠꯂꯝꯃꯤ꯫ ꯂꯩꯃꯒ ꯁ꯭ꯌꯥꯝꯒ ꯃꯊꯥ ꯁꯥꯅ ꯂꯩꯔꯤꯉꯩ ꯂꯣꯌꯨꯝꯕꯗꯨ ꯐ꯭ꯔꯞ ꯐ꯭ꯔꯞ ꯆꯦꯟꯁꯤꯜꯂꯛꯂꯤ꯫ ꯑꯗꯨꯒ ꯑꯦꯛꯁꯤꯗꯦꯟ ꯊꯣꯛꯄꯒꯤ ꯄꯥꯎꯗꯨ ꯇꯝꯂꯤ꯫ ꯃꯌꯥꯝꯗꯨ ꯐꯨꯛ ꯐꯨꯛ ꯍꯧꯒꯠꯅꯔꯛꯂꯤ꯫ ꯂꯣꯌꯨꯝꯕ ꯃꯥꯒꯤ ꯐꯣꯟꯗꯨ ꯎꯠꯂꯒ ꯅꯨꯄꯥꯗꯨꯅ ꯊꯥꯒꯠꯂꯛꯂꯤꯕ ꯍꯧꯖꯤꯛ ꯍꯧꯖꯤꯛ ꯍꯣꯁꯄꯤꯇꯥꯜ ꯑꯃꯗ ꯂꯩꯔꯤ ꯍꯥꯏꯕꯗꯨ ꯈꯪꯕ ꯉꯝꯂꯦ꯫ ꯐꯤꯔꯦꯞꯄ ꯑꯃꯗꯤ ꯅꯤꯈꯤꯜꯁꯨ ꯃꯁꯥ ꯃꯁꯥꯒꯤ ꯐꯣꯟꯗꯨ ꯍꯥꯡꯂꯒ ꯌꯦꯡꯂꯤ꯫ ꯊꯧꯗꯣꯛ ꯑꯗꯣ ꯚꯥꯏꯔꯦꯜ ꯆꯠꯇꯨꯅ ꯂꯩꯔꯝꯂꯦ꯫ ꯄꯥꯈꯠꯄꯅ ꯍꯦꯟꯃꯟꯈꯤꯕꯅ ꯂꯩꯃꯗꯤ ꯈꯨꯗꯛꯇ ꯋꯥꯟꯊꯈ꯭ꯔꯦ꯫ ꯅꯤꯈꯤꯜ, ꯐꯤꯔꯦꯞꯄ, ꯁ꯭ꯌꯥꯝ ꯃꯈꯣꯏꯅ ꯍꯣꯁꯄꯤꯇꯥꯜ ꯆꯠꯈ꯭ꯔꯦ꯫ ꯂꯣꯌꯨꯝꯕꯅ ꯃꯃꯥꯕꯨ ꯂꯥꯛꯅꯍꯧꯔꯤ꯫ ꯑꯁꯨꯝꯅ ꯃꯈꯣꯏ ꯑꯍꯨꯝꯁꯨ ꯍꯣꯁꯄꯤꯇꯥꯜꯗꯨ ꯇꯝꯅ ꯂꯥꯛꯂꯤ꯫ ꯍꯦꯛ ꯌꯧꯕꯒ ꯀꯣꯟꯇꯦꯛ ꯅꯝꯕꯔ ꯑꯃ ꯍꯥꯞꯄꯗꯨꯅ ꯀꯣꯜ ꯇꯧꯔ ꯇꯧꯔꯗꯨꯅ ꯂꯥꯛꯂꯤ꯫ ꯑꯦꯛꯁꯤꯗꯦꯟ ꯑꯗꯨ ꯀꯔꯝꯅ ꯊꯣꯛꯈꯤꯕꯅꯣ ꯍꯥꯏꯕꯒꯤ ꯃꯇꯥꯡꯗ ꯃꯌꯥꯝꯅ ꯇꯝꯅꯔꯛꯂꯤ꯫ ꯁ꯭ꯌꯥꯝꯁꯨ ꯃꯤꯅ ꯍꯥꯏꯔꯛꯄꯗꯣ ꯉꯥꯡꯂꯛꯄꯗ ꯁꯥꯎꯂꯤ, ꯆꯨꯝꯃꯤ ꯍꯥꯏꯅ ꯈꯟꯗꯣꯛꯂꯤ꯫ ꯍꯧꯖꯤꯛ ꯅꯤꯛ ꯑꯣꯄꯔꯦꯁꯟ ꯊꯤꯌꯦꯇꯔꯗ ꯄꯨꯁꯤꯟꯈ꯭ꯔꯕꯅꯤ꯫ OT ꯃꯃꯥꯡꯗꯨꯗ ꯃꯈꯣꯏꯁꯨ ꯄꯨꯂꯞ ꯂꯦꯞꯇꯨꯅ ꯂꯩꯔꯤ꯫ ꯁ꯭ꯌꯥꯝꯗꯤ ꯃꯆꯥ ꯀꯧꯕꯅ ꯄꯥꯈꯠꯄꯁꯨ ꯄꯣꯛꯂꯤ꯫ ꯑꯃꯨꯛ ꯑꯃꯨꯛꯁꯨ ꯗꯣꯛꯇꯔ ꯊꯣꯔꯛꯄ꯭ꯔꯥ ꯍꯥꯏꯅ ꯊꯣꯡꯂꯣꯝꯗ ꯌꯦꯡꯂꯤ꯫ ꯃꯈꯣꯏꯕꯨ ꯄꯨꯈꯠꯂꯛꯄ ꯃꯤꯑꯣꯏꯁꯤꯡ ꯑꯗꯨꯁꯨ ꯍꯟꯅꯈ꯭ꯔꯦ꯫ ꯍꯧꯖꯤꯛꯇꯤ ꯃꯈꯣꯏ ꯑꯍꯨꯝꯈꯛ ꯉꯥꯏꯍꯧꯔꯦ꯫ ꯐꯅ ꯀꯨꯏꯅꯗꯤ ꯉꯥꯏꯔꯛꯂꯦ꯫ ꯄꯨꯡ ꯐꯥꯖꯤꯜꯂꯛꯀꯗꯧꯔꯦ, ꯑꯗꯨꯕꯨ ꯑꯣꯄꯔꯦꯁꯟꯗꯨꯗꯤ ꯂꯣꯏꯔꯝꯗꯦ꯫ ꯁꯣꯝꯗꯁꯨ ꯂꯩꯃ ꯒ꯭ꯌꯥꯟ ꯂꯥꯛꯂꯦ꯫ ꯒ꯭ꯌꯥꯟ ꯂꯥꯛꯄꯗ ꯑꯀꯣꯏꯕꯗ ꯂꯩꯔꯤꯕꯁꯤꯡꯗꯣ ꯂꯣꯏꯅ ꯌꯦꯡꯂꯤ꯫ "ꯏꯕꯨꯡꯉꯣ, ꯅꯌꯥꯝꯕꯗꯤ?" "ꯏꯃꯥ, ꯍꯣꯁꯄꯤꯇꯥꯜꯗ ꯄꯥꯕꯨꯡ ꯍꯣꯏ ꯆꯠꯈ꯭ꯔꯦ꯫ ꯑꯩꯅ ꯏꯃꯥ ꯁꯪꯍꯧꯔꯤꯅꯤ꯫ ꯂꯥꯛꯑꯣ, ꯏꯕꯥꯅꯤ ꯆꯠꯂꯁꯤ꯫ ꯏꯃꯥ, ꯍꯛꯆꯥꯡ ꯀꯩꯁꯨ ꯇꯧꯗ꯭ꯔꯕꯣ?" "ꯃꯥ ꯀꯩꯁꯨ ꯇꯧꯗꯦ꯫ ꯂꯥꯛꯑꯣ, ꯂꯥꯛꯑꯣ, ꯂꯣꯏꯁꯤꯜꯂꯣ, ꯆꯠꯂꯁꯤ꯫" ꯅꯤꯛꯇꯨ ꯀꯔꯤꯁꯨ ꯇꯧꯗ꯭ꯔꯦ ꯍꯥꯏꯗꯨꯅ ꯗꯣꯛꯇꯔꯅ ꯍꯥꯏꯔꯔꯦ꯫ ꯃꯌꯥꯝ ꯄꯨꯝꯕ ꯂꯣꯏꯅ ꯍꯔꯥꯎꯅꯩ꯫ ꯃꯇꯝ ꯈꯔꯒꯤ ꯃꯇꯨꯡꯗ ꯍꯣꯁꯄꯤꯇꯥꯜ ꯑꯗꯨꯗ ꯅꯤꯛꯀꯤ ꯃꯃꯥꯟꯅꯕ ꯑꯅꯤꯗꯨꯁꯨ ꯂꯥꯛꯂꯤ꯫ ꯃꯇꯥꯎ ꯑꯅꯤꯗꯨ ꯅꯥꯀꯜ ꯅꯥꯀꯟꯗ ꯐꯝꯊꯩ꯫ ꯐꯤꯔꯦꯞꯄꯅ, "ꯄꯥꯛꯃꯟꯈ꯭ꯔꯦ ꯏꯕꯥꯅꯤꯁꯨ꯫ ꯍꯥꯟꯅ ꯃꯐꯝꯗꯨꯗ ꯆꯪꯉꯨꯕ ꯑꯣꯏꯔꯝꯅꯤꯕ꯫" ꯅꯤꯈꯤꯜꯅ, "ꯍꯣꯏꯅꯦ, ꯈꯟꯕ ꯋꯥꯠꯂꯨꯔꯕ ꯍꯥꯏꯗꯨꯅꯤ꯫" ꯃꯇꯝꯗꯤ ꯑꯁꯨꯝ ꯍꯧꯈ꯭ꯔꯦ꯫ ꯅꯤꯛꯁꯨ ꯔꯨꯝ ꯑꯃꯗ ꯁꯤꯐ ꯇꯧꯔꯝꯃꯤ꯫ ꯂꯩꯃ ꯃꯆꯥꯒꯤ ꯃꯅꯥꯛꯇ ꯐꯝꯂꯤ꯫ "ꯁꯅꯥ, ꯏꯆꯥꯅ ꯀꯩꯁꯨ ꯇꯧꯗꯕꯁꯦ ꯏꯃꯥ ꯌꯥꯝ ꯅꯨꯡꯉꯥꯏ꯫ ꯏꯆꯥꯕꯨ ꯀꯔꯤ ꯆꯥꯅꯤꯡꯒꯦ? ꯅꯍꯥꯟꯈꯩ ꯏꯃꯥ ꯀꯌꯥꯝ ꯋꯥꯏ ꯈꯪꯕ꯭ꯔꯥ?" ꯅꯤꯛꯇꯨ ꯉꯁꯥꯏꯗꯒꯤ ꯃꯈꯣꯏ ꯃꯌꯥꯝꯅ ꯉꯥꯡꯂꯤꯕꯗꯣ ꯈꯨꯝꯗ ꯇꯨꯃꯤꯟ ꯃꯪꯂꯒ ꯑꯗꯨꯃꯛ ꯂꯩꯔꯤ꯫ ꯑꯌꯦꯡꯕ ꯑꯃꯗꯁꯨ ꯑꯗꯨꯝ ꯌꯦꯡꯂꯤ, ꯃꯃꯤꯠꯁꯨ ꯀꯨꯞꯇꯦ꯫ ꯅꯤꯈꯤꯜꯅ, "ꯅꯤꯄꯥ, ꯅꯪ ꯀꯩꯗꯧꯔꯒꯦ? ꯈꯨꯝꯃꯣ, ꯀꯩꯗꯧꯔꯒꯦꯕ?" ꯂꯩꯃ ꯃꯆꯥꯒꯤ ꯃꯇꯧꯗꯨꯗ ꯍꯦꯟꯅ ꯄꯥꯈꯠꯈ꯭ꯔꯦ꯫ ꯃꯆꯥꯒꯤ ꯃꯃꯥꯏꯗꯨ ꯄꯥꯏꯔꯒ, "ꯁꯅꯥ, ꯏꯃꯥꯁꯤꯅ ꯀꯧꯔꯤꯁꯤ ꯈꯨꯝꯅꯤꯡꯗ꯭ꯔꯕꯣ? ꯏꯃꯥꯗ ꯍꯥꯏꯌꯨ, ꯏꯆꯥꯕꯨ ꯀꯩꯗꯧꯔꯒꯦ?" ꯄꯥꯈꯠ ꯆꯥꯎꯕꯤ ꯃꯃꯥꯗꯣ ꯀꯞꯂꯤ꯫ ꯅꯤꯛꯁꯨ ꯃꯪꯅ ꯃꯪꯅ ꯃꯄꯤ ꯁꯤꯟꯊꯔꯛꯂꯤ꯫ ꯁꯛꯐꯝꯗꯤ ꯍꯣꯡꯗ ꯍꯥꯟꯅꯒꯤ ꯃꯇꯧꯕꯨ ꯃꯆꯤ ꯂꯦꯡꯗ ꯐꯝꯂꯤ꯫ ꯁ꯭ꯌꯥꯝꯅ ꯗꯣꯛꯇꯔ ꯀꯧꯔꯨꯗꯨꯅ ꯆꯪꯉꯛꯂꯤ꯫ ꯗꯣꯛꯇꯔꯁꯨ ꯅꯤꯛꯅ ꯉꯟꯅ ꯒ꯭ꯌꯥꯟ ꯂꯥꯛꯄꯁꯤꯗ ꯈꯨꯗꯣꯡꯊꯤꯕ ꯀꯔꯤꯁꯨ ꯂꯩꯇ꯭ꯔꯦ ꯍꯥꯏꯅ ꯍꯥꯏꯔꯛꯂꯝꯃꯤ꯫ ꯗꯣꯛꯇꯔꯅ, "ꯅꯤꯛ, ꯅꯨꯡꯉꯥꯏꯇꯕ ꯀꯩ ꯂꯩꯔꯤꯒꯦ?" ꯅꯤꯛ ꯗꯣꯛꯇꯔꯅ ꯉꯥꯡꯂꯤꯕꯗꯨꯁꯨ ꯈꯨꯝꯗꯦ꯫ ꯃꯌꯥꯝꯗꯣ ꯉꯛꯅ ꯑꯃꯒ ꯑꯃꯒ ꯌꯦꯡꯅꯗꯨꯅ ꯂꯩꯈ꯭ꯔꯦ꯫ "ꯅꯨꯡꯉꯥꯏꯇꯕ ꯂꯩꯔꯗꯤ ꯍꯥꯏꯔꯛꯎꯀꯣ꯫" ꯑꯁꯤ ꯍꯥꯏꯔꯝꯂꯒ ꯗꯣꯛꯇꯔꯗꯨꯁꯨ ꯊꯣꯛꯈ꯭ꯔꯦ꯫ ꯃꯆꯥꯒꯤ ꯃꯇꯧ ꯌꯦꯡꯕ ꯉꯝꯗ꯭ꯔꯦ꯫ ꯐꯅ ꯐꯠꯇꯕ ꯊꯕꯛ ꯇꯧꯔꯕꯁꯨ ꯃꯆꯥꯅꯤ ꯀꯩꯒꯤ ꯅꯨꯡꯁꯤꯔꯣꯏ? ꯊꯃꯣꯏ ꯀꯥꯏꯅ ꯌꯦꯡꯂꯤ꯫ ꯅꯤꯈꯤꯜꯅ, "ꯅꯤꯄꯥ, ꯀꯩꯒꯤ ꯑꯗꯨ ꯍꯦꯟꯅ ꯈꯟꯖꯤꯜꯂꯤꯅꯣ? ꯍꯧꯈ꯭ꯔꯗꯤ ꯍꯧꯈ꯭ꯔꯦ꯫ ꯍꯧꯈ꯭ꯔꯕꯗꯤ ꯍꯧꯈ꯭ꯔꯦ꯫ ꯀꯥꯎꯊꯣꯛꯄꯁꯨ ꯈꯔ ꯇꯝꯁꯤ꯫ ꯅꯤꯡꯁꯤꯡꯂꯒ ꯍꯛꯆꯥꯡ ꯁꯣꯛꯍꯟꯕ ꯅꯠꯇꯅ ꯀꯔꯤ ꯀꯥꯟꯅ ꯐꯪꯅꯤ?" ꯅꯤꯛ ꯑꯗꯨꯃꯛ ꯁꯛꯐꯝ ꯍꯣꯡꯗ ꯈꯣꯟꯖꯦꯜ ꯑꯗꯣ ꯈꯔ ꯁꯣꯟꯊꯥꯡꯅꯅ ꯍꯥꯏꯔꯛꯂꯤ, "ꯑꯩ ꯏꯇꯣꯝꯇ ꯂꯩꯒꯦ꯫" "ꯐꯔꯦ, ꯐꯔꯦ꯫" ꯃꯣꯏ ꯃꯌꯥꯝꯗꯣ ꯑꯃꯃꯝꯇ ꯑꯣꯏꯅ ꯊꯣꯛꯈ꯭ꯔꯦ꯫ ꯅꯤꯛ ꯃꯇꯣꯝꯇ ꯂꯩꯔꯒ ꯄꯦꯟꯗꯕꯅ ꯍꯦꯜꯂꯛꯂꯤ꯫ "ꯂꯥꯡꯖꯔꯨꯕ ꯏꯔꯥꯜꯁꯤꯒꯤ ꯗꯟꯗꯤꯅꯤ꯫ ꯑꯩ ꯁꯥꯎꯗꯦ, ꯏꯂꯥꯏꯖꯥ꯫ ꯑꯩ ꯁꯥꯎꯗꯦ꯫ ꯋꯥꯔꯧꯗꯦ꯫ ꯋꯥꯔꯧꯐꯝꯁꯨ ꯊꯣꯛꯇꯦ꯫ ꯏꯁꯥꯅ ꯁꯤꯟꯖꯕꯅꯤ꯫ ꯏꯁꯥꯅ ꯋꯥꯖꯕ ꯇꯥꯕꯅꯤ꯫ ꯋꯥꯖꯧ ꯅꯪꯅꯤ꯫ ꯄꯨꯟꯁꯤꯕꯨ ꯀꯩꯁꯨ ꯂꯩꯇꯅ ꯈꯜꯂꯨꯕ ꯅꯪꯒꯤ ꯅꯔꯥꯜꯅꯤ꯫ ꯈꯨꯕꯥꯛ ꯈꯨꯅ ꯀꯂꯛ ꯄꯦꯟꯅ ꯁꯦꯝꯂꯨꯗ꯭ꯔꯤꯐꯥꯎ ꯋꯥꯖꯧ ꯅꯪꯅꯤ꯫" ꯑꯦꯛꯁꯤꯗꯦꯟꯠꯅ ꯊꯤꯅ ꯁꯣꯛꯄꯒꯤ ꯆꯩꯅꯥꯗꯒꯤ ꯅꯨꯡꯁꯤꯕꯤ ꯃꯥꯅ ꯊꯥꯗꯣꯛꯇꯨꯅ ꯆꯠꯈ꯭ꯔꯕ ꯃꯤꯀꯨꯞꯁꯤꯗꯅ ꯃꯍꯦꯜꯂꯤ ꯊꯃꯣꯏꯗꯨ ꯆꯥꯛꯄ꯫ ꯆꯩꯅꯥ ꯐꯥꯎꯔꯦ, ꯈꯥꯡꯕ ꯉꯝꯗ꯭ꯔꯦ꯫ ꯑꯗꯨꯛ ꯃꯌꯥꯏ ꯀꯟꯕ꯭ꯔꯥ ꯅꯨꯡꯁꯤꯕ? ꯑꯌꯨꯛꯀꯤ ꯃꯇꯝꯅꯤ꯫ ꯄꯨꯟꯁꯤꯕ ꯐꯣꯟꯗꯨꯗ ꯅ꯭ꯌꯨꯁ ꯇꯥꯅ ꯇꯥꯅ ꯆꯥ ꯊꯛꯂꯤ꯫ ꯅꯥꯀꯜꯗꯒꯤ ꯇꯦꯕꯜ ꯃꯊꯛꯇꯨꯗ ꯐꯣꯇꯣ ꯑꯃ ꯃꯥꯒꯤ ꯃꯃꯥꯡꯗꯨꯗ ꯊꯝꯃꯛꯂꯤ꯫ "ꯀꯣꯂꯦꯖꯀꯤ ꯂꯦꯛꯆꯔꯅꯤ, ꯄꯥꯝꯕ꯭ꯔꯥ ꯌꯦꯡꯉꯨ꯫ ꯏꯃꯥꯗꯤ ꯌꯥꯔꯦꯅ ꯈꯜꯂꯦ꯫" ꯄꯨꯟꯁꯤꯕ ꯕꯤꯠ ꯂꯩꯇꯅ ꯈꯖꯤꯛ ꯁꯨꯒꯠꯂꯒ, "ꯑꯌꯨꯛꯁꯤꯗꯅꯦ ꯗꯥꯎ ꯌꯥꯗꯧ ꯃꯥꯟꯗꯦ꯫" "ꯍꯩ, ꯋꯥꯆꯣꯏ ꯉꯥꯡꯅꯨꯅꯦ ꯅꯪꯕꯣ꯫ ꯃꯨꯟꯅ ꯈꯜꯂꯨ, ꯅꯪ ꯑꯉꯥꯡ ꯅꯠꯇ꯭ꯔꯕꯅꯤ꯫" "ꯄꯥꯝꯗꯦ, ꯃꯌꯥꯁꯦ ꯆꯧꯏ꯫" "ꯀꯩꯅꯣꯅꯦ ꯃꯁꯤꯕꯣ? ꯃꯤꯒꯤ ꯃꯌꯥꯁꯤꯕꯨ ꯍꯦꯛ ꯌꯦꯡꯁꯤꯜꯂꯦꯃꯤ꯫" "ꯄꯥꯝꯗꯦ ꯃꯤ, ꯇꯜꯂꯦꯕ꯫ ꯊꯕꯛ ꯇꯧꯕ ꯅꯨꯄꯤ ꯂꯧꯅꯤꯡꯗꯦ꯫ ꯀꯩꯝ ꯇꯧꯗꯕ, ꯀꯩꯝ ꯈꯪꯖꯗꯕ ꯈꯨꯡꯒꯪ ꯅꯨꯄꯤ ꯄꯥꯝꯃꯦ꯫" "ꯊꯕꯛꯁꯤꯗꯤ ꯂꯨꯍꯣꯡꯕ ꯃꯇꯨꯡꯗꯁꯨ ꯍꯥꯏꯅꯔꯒ ꯇꯣꯛꯄ ꯌꯥꯏ꯫ ꯅꯪꯗ ꯅꯔꯣꯜ ꯆꯨꯝꯃꯣ꯫" "ꯄꯥꯝꯗꯦ ꯃꯤ ꯃꯥ꯫" "ꯐꯔꯦ, ꯐꯔꯦ, ꯅꯪꯅ ꯄꯥꯝꯗꯦ ꯍꯥꯏꯔꯃꯤꯅꯅꯦ,